Hello guys and welcome back to my another video. ꯉꯁꯤꯒꯤ ꯕ꯭ꯂꯣꯒꯁꯦ ꯑꯩ ꯅꯍꯥꯟ ꯃꯤꯠ ꯗ ꯁ꯭ꯇꯥꯔ ꯊꯣꯛꯎꯕꯀꯣ, ꯑꯗꯨꯒꯤ ꯕ꯭ꯂꯣꯒ ꯑꯣꯏꯗꯣꯏꯅꯦ꯫ ꯑꯗꯣ ꯃꯤꯠ ꯗ ꯁ꯭ꯇꯥꯔꯁꯦ ꯑꯩꯁꯦ ꯑꯩꯈꯣꯏ ꯁꯤꯗꯒꯤ ꯆꯠꯄꯗ ꯑꯩꯈꯣꯏ ꯕꯕꯥꯅꯦ, ꯑꯗꯒꯤ ꯑꯩꯒꯤ ꯃꯦꯀꯞ ꯑꯥꯔꯇꯤꯁ ꯑꯩꯈꯣꯏꯒꯤ ꯗꯥ ꯁꯨꯔꯖꯤꯠ, ꯃꯥꯒ ꯑꯩꯈꯣꯏ ꯑꯍꯨꯝꯗꯪ ꯆꯠꯂꯦ꯫ ꯑꯩꯈꯣꯏ ꯐꯦꯃꯤꯂꯤ ꯑꯇꯩꯗꯤ ꯑꯗꯨꯝ ꯃꯣꯏ ꯑꯥꯗ ꯃꯐꯝ ꯃꯐꯝꯗ ꯂꯣꯏ ꯂꯥꯛꯅꯔꯒꯦꯅ ꯍꯥꯏꯅꯀꯣ꯫ ꯑꯗꯣ ꯁꯤꯗꯒꯤ ꯑꯗꯨꯝ ꯆꯠꯂꯅꯤ ꯑꯩꯈꯣꯏꯈꯩ꯫ ꯑꯗꯣ ꯑꯩꯁꯦ ꯀꯃꯥꯏꯅ ꯇꯧꯒꯦ ꯍꯥꯏꯕ ꯃꯇꯝꯗ, ꯍꯣꯔꯦꯟ ꯀꯦꯕ ꯈꯣꯠꯄꯗꯤ ꯀꯩꯅꯣꯗ ꯑꯗꯨꯝ ꯀꯦꯔꯅꯦꯕ, ꯑꯩꯈꯣꯏꯒꯤ ꯂꯤꯂꯥ ꯑꯣꯐꯤꯁꯇ ꯍꯥꯏꯇꯥꯔꯦ꯫ ꯀꯩꯒꯤꯅꯣꯗ ꯀꯣꯅꯨꯡ ꯃꯃꯥꯡꯗ ꯑꯣꯏꯕꯅꯤꯅꯀꯣ꯫ ꯑꯗꯣ ꯍꯧꯖꯤꯛꯁꯦ ꯑꯩꯈꯣꯏꯁꯦ ꯂꯤꯂꯥ ꯂꯧꯗ꯭ꯔꯦ, ꯀꯩꯅꯣꯒꯤ ꯁꯉꯥꯏ ꯐꯦꯁꯇꯤꯚꯦꯜꯒꯤ ꯑꯣꯏꯅ꯫ ꯀꯩꯒꯤꯅꯣꯗ ꯑꯩꯈꯣꯏꯒꯤ ꯑꯥꯔꯇꯤꯁꯁꯤꯡꯒꯤ ꯒꯥꯔꯤ ꯑꯆꯧꯕ ꯂꯣꯏꯅꯃꯛ ꯌꯥꯎꯅꯕꯅꯤꯅ ꯃꯥꯒꯤ ꯄꯥꯔꯀꯤꯡ ꯑꯦꯔꯤꯌꯥꯁꯦ ꯂꯩꯇꯕ꯫ ꯑꯗꯣ ꯂꯩꯇꯕꯅꯤꯅ ꯂꯤꯂꯥ ꯂꯧꯔꯒꯨꯝꯁꯦꯗꯅ ꯂꯤꯂꯥꯁꯦ ꯑꯃꯠꯇ ꯂꯧꯗ꯭ꯔꯤꯕꯀꯣ꯫ ꯑꯗꯨꯅ ꯑꯩꯈꯣꯏꯒꯤ ꯍꯧꯖꯤꯛꯁꯦ ꯈꯤꯇꯪ ꯃꯇꯝꯗꯣ ꯀꯣꯝꯃꯦ ꯍꯥꯏꯇꯥꯔꯦ, ꯂꯤꯂꯥ ꯂꯩꯇ꯭ꯔꯕꯅꯤꯅꯀꯣ꯫ ꯑꯗꯣ ꯑꯗꯨꯅ ꯃꯌꯥꯝ ꯚꯤꯗꯤꯑꯣꯁꯦ ꯌꯦꯡꯕꯤꯔꯣ꯫ ꯑꯥꯗ ꯑꯩꯈꯣꯏ ꯃꯦꯀꯞ ꯑꯣꯐꯤꯁꯇ ꯇꯧꯔꯒ, ꯑꯣꯐꯤꯁꯇꯒꯤ ꯑꯩꯈꯣꯏ ꯑꯥꯔꯇꯤꯁ ꯑꯩꯈꯣꯏꯒꯤ ꯇꯥꯃꯣ ꯃꯨꯈꯥꯏꯀꯣ, ꯗꯥ ꯃꯨꯈꯥꯏꯅꯦ, ꯔꯇꯟ ꯍꯥꯏ ꯃꯥꯏ ꯃꯃꯤꯡ ꯑꯁꯦꯡꯕꯅꯀꯣ, ꯑꯗꯒꯤ ꯑꯩꯈꯣꯏꯒꯤ ꯗꯥ ꯁꯨꯔꯅꯦ, ꯑꯗꯩ ꯑꯩꯈꯣꯏ ꯑꯣꯖꯥ ꯒꯤꯔꯆꯟꯗ꯭ꯔ ꯆꯣꯡꯊꯥꯝꯅꯦ, ꯑꯩꯅꯦ, ꯑꯩꯈꯣꯏ ꯏꯃꯥꯒꯤ ꯑꯥꯔꯇꯤꯁ ꯑꯩꯈꯣꯏ ꯃꯔꯤꯁꯦ ꯃꯣꯏꯅ ꯁꯦꯂꯦꯛꯁꯟ ꯇꯧꯔꯒ ꯑꯗꯨꯃꯥꯏꯅ ꯇꯧꯔꯀꯥꯟꯗ ꯀꯧꯔꯛꯄꯅꯦ, ꯑꯩꯈꯣꯏ ꯏꯟꯚꯥꯏꯇꯤꯁ ꯍꯥꯏꯇꯥꯔꯦ꯫ ꯑꯗꯨꯝ ꯁꯦ ꯃꯤꯁꯦ ꯑꯩꯈꯣꯏꯁꯦ ꯀꯃꯥꯏꯅ ꯇꯧꯒꯦ ꯍꯥꯏꯕ ꯃꯇꯝꯗ, ꯃꯤꯁꯦ ꯑꯣꯡꯂꯤ ꯀꯩꯅꯣ ꯈꯛꯇꯅꯦꯕ꯫ ꯑꯩꯈꯣꯏ ꯃꯔꯤꯁꯤꯗ ꯅꯨꯄꯤ ꯏꯊꯟꯗ ꯑꯣꯏꯌꯦꯕꯀꯣ꯫ ꯅꯨꯄꯤ ꯏꯊꯟꯗ ꯑꯣꯏ ꯍꯥꯏꯕ, ꯅꯨꯄꯤ ꯑꯥꯔꯇꯤꯁꯀꯤ ꯑꯣꯏꯅ ꯏꯊꯟꯗ ꯑꯣꯏꯌꯦ, ꯐꯤꯃꯦꯜꯒꯤ ꯀꯩꯅꯣꯗ ꯍꯥꯏꯇꯥꯔꯦ, ꯑꯥꯔꯇꯤꯁ ꯃꯔꯛꯇ꯫ ꯑꯗꯨꯅ ꯑꯥꯔꯇꯤꯁ ꯅꯨꯄꯤ ꯑꯣꯡꯂꯤ ꯑꯩ ꯏꯊꯟꯗ ꯑꯣꯏ꯫ ꯑꯗꯨꯅ ꯈꯪꯗꯦ, ꯑꯗꯣ ꯑꯗꯨꯝ ꯀꯩ ꯍꯥꯏꯅꯤ, ꯏꯟꯇꯔꯇꯦꯟ ꯇꯧꯕ ꯈꯣꯠꯄ ꯑꯗꯨꯗ ꯇꯧꯕꯗꯣ ꯈꯔꯗꯣ ꯑꯗꯨꯝ ꯃꯌꯥꯝ ꯑꯗꯨꯝ ꯌꯦꯡꯕꯤꯔꯣ꯫ ꯑꯗꯨꯗꯤ ꯚꯤꯗꯤꯑꯣꯁꯦ ꯍꯧꯅꯕ ꯇꯧꯁꯦ꯫ ꯑꯩ ꯑꯗꯨꯝ ꯃꯔꯛ ꯃꯔꯛꯇ ꯖꯔꯅꯤ ꯆꯠꯄꯒꯤ ꯑꯣꯏꯔꯣ, ꯑꯗꯨꯒꯤ ꯍꯣꯔꯦꯟ ꯍꯜꯂꯛꯄꯒꯤ ꯑꯣꯏꯔꯣ, ꯑꯩ ꯑꯗꯨꯝ ꯅꯝꯖꯔꯛꯑꯒꯦ꯫ ꯑꯗꯣ ꯚꯤꯗꯤꯑꯣꯁꯦ ꯍꯧꯅꯕ ꯇꯧꯁꯤ ꯃꯌꯥꯝ꯫ ꯑꯗꯨꯒ ꯃꯌꯥꯝꯅ ꯅꯨꯡꯁꯤꯕꯤ ꯇꯥꯔꯒꯗꯤ don't forget to like and subscribe my channel ꯊꯣꯏ ꯃꯣꯏꯔꯥꯡ꯫ ꯃꯌꯥꯝ ꯑꯗꯨꯗꯤ ꯍꯧꯅꯕ ꯇꯧꯁꯤꯀꯣ꯫ ꯑꯩꯁꯦ ꯍꯧꯖꯤꯛ ꯃꯅꯨꯡꯗ ꯂꯩꯔꯦ꯫ ꯑꯩ ꯉꯁꯤ ꯃꯦꯀꯞꯁꯦ ꯑꯩꯈꯣꯏꯒꯤ, ꯑꯩꯈꯣꯏ ꯗꯥ ꯁꯨꯔꯖꯤꯠ, ꯑꯩ ꯃꯦꯀꯞ ꯑꯥꯔꯇꯤꯁ ꯉꯁꯤ ꯃꯥꯅ ꯁ꯭ꯄꯣꯟꯁꯔ ꯇꯧꯕꯤꯔꯦ ꯃꯦꯀꯞꯁꯦ꯫ ꯑꯗꯩ ꯑꯩꯈꯣꯏ ꯑꯣꯁꯀꯥꯔꯁꯤ ꯂꯩꯔꯦ, ꯑꯗꯩ ꯑꯩꯈꯣꯏꯁꯦ ꯑꯩꯈꯣꯏ ꯗꯥ ꯁꯨꯔꯁꯤ ꯂꯩꯔꯦ꯫ ꯍꯥꯏ ꯍꯥꯏꯔꯛꯎꯁꯦ꯫ ꯍꯥꯏ꯫ ꯑꯩꯈꯣꯏ ꯗꯥ ꯁꯨꯔ ꯂꯩꯔꯦ, ꯑꯩꯈꯣꯏ ꯕꯥ ꯂꯩꯔꯦ꯫ ꯃꯌꯥꯝ ꯌꯦꯡꯕ ꯂꯥꯛꯄꯤꯌꯨ, ꯃꯦꯒꯥꯁ꯭ꯇꯥꯔ ꯉꯁꯤꯒꯤ ꯁꯉꯥꯏ ꯐꯦꯁꯇꯤꯚꯦꯜ ꯀꯣꯂꯦꯖ ꯀꯝꯄꯥꯎꯟ꯫ ꯌꯦꯡꯕ ꯂꯥꯛꯄꯤꯌꯨ꯫ ꯑꯗ ꯁꯨꯃꯥꯏꯅ ꯂꯩꯔꯦ꯫ ꯄꯨꯡ ꯀꯌꯥ ꯍꯧꯗꯣꯏꯁꯦ? 6ꯅꯦ ꯍꯥꯏ ꯏꯌꯥꯝꯕ꯫ ꯀꯣꯃꯦꯟ ꯍꯥꯏꯕꯤꯔꯝꯃꯣ, ꯉꯁꯤꯒꯤ ꯃꯦꯀꯞ ꯀꯃꯥꯏꯅ ꯇꯧꯏ ꯍꯥꯏꯕꯗꯣ꯫ ꯑꯩ ꯃꯦꯀꯞ ꯑꯥꯔꯇꯤꯁꯁꯤ ꯂꯩ꯫ ꯑꯝꯇ ꯇꯥꯔꯔꯣꯏꯌꯦ, ꯀꯟꯅ ꯁꯥꯎꯟ ꯀꯩꯅꯣ ꯇꯧ ꯂꯩ ꯑꯗꯨꯅ꯫ ꯑꯩꯈꯣꯏ ꯗꯥ ꯒꯣꯀꯨꯜ ꯍꯣꯏ ꯑꯥ ꯂꯩꯔꯦ꯫ ꯏꯁꯩꯒ, ꯃꯃꯤꯡꯒꯤ ꯏꯁꯩꯒ ꯍꯥꯏꯗꯤ ꯅꯣꯏ ꯃꯌꯥꯝ ꯄꯥꯎ ꯐꯥꯎꯅꯔꯒꯀꯣ, ꯁꯦꯠ ꯁꯦꯠ꯫ ꯚꯤꯗꯤꯑꯣꯅꯦ ꯍꯥꯏ ꯍꯥꯏꯔꯝꯃꯨꯁꯦ ꯑꯝꯇ꯫ ꯑꯩ ꯍꯥꯏ꯫ ꯚꯤꯗꯤꯑꯣꯅꯦ꯫ ꯑꯣ, ꯚꯤꯗꯤꯑꯣꯔꯣ? ꯑꯩꯗꯤ ꯐꯣꯇꯣꯅꯦꯅ ꯄꯣꯁ ꯇꯧꯔꯨꯕꯅꯤꯗ, ꯃꯥꯏꯁꯦ ꯚꯤꯗꯤꯑꯣ ꯑꯣꯏ ꯂꯩꯔꯝꯃꯦ꯫ ꯑꯦꯅꯤꯋꯦ, ꯚꯤꯗꯤꯑꯣꯁꯤꯕꯨ ꯌꯦꯡꯒꯗꯧꯔꯤꯕ ꯃꯌꯥꯝ ꯄꯨꯝꯅꯃꯛ, ꯍꯧꯖꯤꯛ ꯑꯃꯗꯤ ꯑꯩꯕꯨ ꯀꯩ ꯍꯥꯏꯇꯥꯔꯦ, ꯅꯨꯡꯁꯤꯕꯤꯌꯨ꯫ ꯋꯥ ꯍꯥꯏꯒꯦ ꯇꯧꯕꯅꯦ꯫ ꯑꯃꯁꯨ ꯆꯪꯉꯦ, ꯃꯄꯥꯁꯨ ꯆꯪꯉꯦ꯫ ꯌꯥꯝ ꯐꯖꯕꯅꯦꯕ꯫ ꯑꯩ ꯏꯅꯥꯎꯁꯦ ꯌꯥꯝ ꯐꯖꯕ, ꯃꯁꯛ ꯃꯇꯧ ꯌꯥꯝ ꯐꯖꯕꯅꯦ꯫ ꯑꯗꯨꯕꯨ ꯍꯧꯖꯤꯛꯇꯤ ꯈꯔꯕꯨ ꯊꯤꯖꯤꯜꯂꯦ꯫ ꯑꯩꯈꯣꯏꯗꯧꯅ ꯍꯥꯏꯗꯤ ꯑꯩꯈꯣꯏꯁꯨ ꯆꯍꯤ ꯌꯥꯝꯁꯤꯜꯂꯛꯑꯕꯅꯤꯅ ꯍꯅꯨꯁꯜꯂꯛꯑꯦꯗꯅꯀꯣ꯫ ꯆꯍꯤꯗꯣ 45, 6 ꯁꯨꯖꯜꯂꯛꯑꯗꯤ꯫ Okay, okay. Three, two, one, go! ꯒꯥꯔꯤ ꯃꯇꯣꯟ ꯌꯥꯎꯗ꯭ꯔꯦ꯫ ꯗꯤꯅꯦꯁ꯫ ꯗꯤꯅꯦꯁ꯫ ꯕꯣꯅꯤ ꯅꯥꯛꯇ꯫ ꯂꯦꯡꯕ ꯌꯥꯗꯦ ꯑꯩ꯫ ꯑꯗꯨꯝ ꯂꯩꯕꯤꯌꯨ꯫ ꯂꯩꯕꯤꯌꯨ꯫ ꯑꯗꯨꯝ ꯂꯩꯕꯤꯌꯨ꯫ ꯌꯦꯡꯗꯣꯏꯅꯤ ꯕꯣꯅꯤꯒ ꯒꯣꯀꯨꯜꯒꯅ꯫ ꯁꯣꯃꯣꯔꯖꯤꯠꯅ ꯌꯦꯡꯍꯟꯕꯗꯤ ꯐꯖꯅꯤ ꯃꯁꯤ꯫ ꯁꯣꯃꯣꯔꯖꯤꯠ ꯂꯥꯛꯑꯣ꯫ ꯁꯣꯃꯣꯔꯖꯤꯠ ꯌꯦꯡꯍꯟꯕꯅ ꯐꯩ꯫ ꯐꯥꯔꯁ ꯇꯥꯒꯦꯗꯧꯇ ꯍꯥꯏꯕꯤꯌꯨ꯫ ꯑꯩꯈꯣꯏ ꯖꯨꯔꯤ ꯁꯣꯃꯣꯔꯖꯤꯠꯅꯤ꯫ ꯈꯣꯡꯗꯩꯅ ꯇꯣꯟꯐꯥꯎ ꯌꯦꯡꯕꯤꯌꯨ꯫ ꯂꯦꯡꯕ ꯌꯥꯗꯦ, ꯁꯦꯝꯕ ꯌꯥꯗ꯭ꯔꯦ ꯍꯧꯖꯤꯛ ꯂꯩ꯫ ꯃꯅꯤꯡ ꯃꯌꯥ ꯂꯣꯏ ꯌꯦꯡꯕꯤꯌꯨ, ꯁꯣꯃꯣꯔꯖꯤꯠ꯫ ꯃꯥꯏ ꯂꯩꯅꯤ ꯑꯗꯣ ꯌꯦꯡꯕꯤꯌꯨ꯫ ꯐꯤꯕꯝ, ꯑꯣꯏꯔꯤꯕ ꯐꯤꯕꯝꯁꯤ꯫ ꯁꯣꯝꯗꯒꯤ ꯑꯣꯏꯅ ꯍꯥꯏꯖꯔꯛꯑꯒꯦ꯫ ꯁ꯭ꯇꯥꯔꯇꯤꯡꯁꯦ ꯁꯣꯝꯗ ꯑꯣꯏꯅ ꯍꯧꯖꯔꯛꯑꯒꯦꯕ꯫ ꯑꯩꯈꯣꯏ ꯗꯥ ꯁꯣꯝꯒꯤꯁꯦ ꯈꯤꯇꯪ ꯌꯦꯡ, ꯑꯗꯨꯒ ꯃꯥꯁꯦ ꯀꯃꯥꯏꯅ ꯇꯧꯒꯦꯗ, ꯑꯁꯤ ꯁꯥꯔꯤꯁꯦ ꯁꯤ ꯌꯥꯎꯗ꯭ꯔꯕꯅꯤꯅ ꯁꯥꯔꯤ ꯀꯧꯗꯦ꯫ ꯁꯤ ꯌꯥꯎꯗ꯭ꯔꯦ꯫ ꯑꯗꯒꯤ ꯑꯩꯈꯣꯏ ꯗꯥ ꯔꯥꯖꯀꯤꯅꯅꯦ, ꯁꯤꯗꯤ ꯃꯥꯏꯕꯤꯒꯤ ꯃꯥꯜꯂ ꯊꯣꯛꯑꯦꯕ꯫ ꯑꯗꯣ ꯑꯩꯈꯣꯏꯒꯤ ꯑꯣꯖꯥ ꯗꯤꯅꯦꯁꯀꯤꯅ ꯁꯥꯔꯤ ꯃꯈꯥꯁꯦ ꯅꯥꯃꯩ ꯄꯥꯟꯕꯗꯧꯅ ꯈꯤꯇꯪꯗꯤ ꯄꯥꯜꯂꯤ꯫ ꯑꯗꯨ ꯑꯣꯏꯇꯥꯔꯒꯁꯨ ꯁꯥꯔꯤ ꯑꯃꯒꯤ ꯁꯦꯠꯄꯒꯤ ꯅꯤꯌꯣꯝ ꯑꯩꯈꯣꯏꯕꯨꯗꯤ ꯃꯅꯤꯡꯗ ꯈꯔ ꯂꯦꯝꯕ꯫ ꯑꯗꯣ ꯍꯧꯖꯤꯛ ꯑꯩꯈꯣꯏꯒꯤ ꯑꯣꯖꯥ ꯗꯤꯅꯦꯁ ꯃꯀꯣꯛꯁꯤꯒ ꯂꯣꯏ ꯌꯥꯕꯗꯣ, ꯑꯗꯨ ꯌꯥꯔꯕꯅꯤꯅ ꯑꯣꯖꯥ ꯗꯤꯅꯦꯁꯅ ꯁꯤꯒꯤ ꯑꯣꯏꯅ ꯐꯥꯔꯁ ꯇꯥꯔꯦ ꯍꯥꯏꯖ ꯇꯥꯔꯦ꯫ ꯇꯥꯃꯣ, ꯗꯤꯅꯦꯁꯅ ꯐꯥꯔꯁ ꯇꯥꯏ꯫ ꯇꯥꯃꯣ ꯀꯩꯅꯣꯝꯃ ꯍꯥꯏꯅꯤꯡꯕ ꯃꯥꯜꯂꯤ꯫ ꯇꯥꯃꯣꯅ ꯍꯥꯏꯅꯤꯡꯕ ꯃꯥꯜꯂꯤ꯫ ꯍꯣꯏ꯫ ꯗꯥꯏꯂꯣꯛ ꯇꯧꯁꯤꯔꯥ? ꯗꯥ ꯒꯣꯀꯨꯜꯅꯁꯨ ꯍꯥꯏꯔꯤ꯫ ꯏꯁꯩ ꯇꯧꯁꯤꯔꯥ? ꯃꯌꯥꯝ ꯉꯁꯤꯒꯤ ꯚ꯭ꯌꯨꯋꯔꯁ ꯑꯩ ꯃꯃꯥꯡꯗ ꯂꯩꯕꯤꯔꯤꯁꯦ, ꯁꯤꯒꯤꯗꯃꯛꯇ ꯃꯌꯥꯝ ꯇꯥꯅꯤꯡꯗ꯭ꯔꯒꯁꯨ ꯑꯗꯨꯝ ꯇꯥꯕꯤꯔꯣ ꯍꯥꯏꯅ ꯍꯥꯏꯖꯔꯤ꯫ ꯑꯣꯀꯦ, ꯏꯁꯩ ꯑꯃ ꯁꯨꯡꯁꯣꯏ ꯁꯣꯏꯗꯅ ꯃꯌꯥꯝꯒꯤꯗꯃꯛꯇ ꯈꯨꯗꯣꯜ ꯇꯧꯒꯗꯧꯔꯤ ꯑꯩꯒꯤ ꯏꯆꯜ ꯊꯣꯏꯅ꯫ ꯑꯗꯣ ꯑꯩꯈꯣꯏꯒꯤ ꯑꯩꯒ ꯍꯟꯗꯛ ꯀꯣ-ꯑꯦꯛ ꯇꯧꯃꯤꯟꯅꯔꯤꯕ ꯑꯩꯈꯣꯏꯒꯤ ꯗꯥ ꯁꯨꯔ, ꯁꯨꯔ ꯑꯣꯀꯦ꯫ ꯑꯇꯣꯞꯄꯝ꯫ ꯑꯩꯈꯣꯏ ꯁꯨꯔꯁꯨ ꯀꯧꯁꯤꯟꯖꯔꯤ꯫ ꯁꯨꯔꯒ ꯄꯨꯟꯅ ꯗꯨꯋꯦꯠ ꯁꯛꯃꯤꯟꯅꯕ ꯇꯥꯔꯦ ꯍꯧꯖꯤꯛ꯫ ꯁꯨꯔ ꯀꯩꯅꯣꯅꯤ, ꯁꯤ ꯑꯗꯨꯝ ꯁꯤ ꯄꯥꯏꯕꯤꯗꯣꯏꯅꯤ꯫ ꯕꯣꯅꯤ ꯒꯣꯀꯨꯜ, ꯕꯣꯀꯨꯜ ꯍꯥꯏꯇꯥꯔꯦ꯫ ꯕꯣꯀꯨꯜ, ꯑꯩꯈꯣꯏꯒꯤ ꯁꯣꯃꯣꯔꯖꯤꯠꯁꯤ ꯈꯤꯇꯪ ꯑꯗꯨꯝ ꯂꯦꯡꯕ ꯈꯣꯠꯄ ꯌꯥꯕ꯭ꯔꯥ? ꯁꯨꯝ ꯏꯆꯝ ꯆꯝꯅ ꯁꯛꯄꯕꯨꯗꯤ ꯁꯛꯀꯗꯧꯔꯤꯕ ꯏꯁꯩꯁꯤꯗ ꯃꯨꯚꯃꯦꯟ ꯍꯥꯏꯇꯥꯔꯦ, ꯆꯥꯟꯅꯅ꯫ ꯑꯗꯣ ꯁꯨꯔ ꯅꯪ ꯂꯩꯍꯧꯅꯤ, ꯁꯣꯃꯣꯔꯖꯤꯠꯅ ꯍꯦꯟꯈꯤꯅꯤ꯫ ꯁꯤ ꯄꯥꯏꯕꯤꯔꯣ꯫ ꯊꯥꯒꯠꯆꯔꯤ꯫ ꯑꯩꯅ ꯗꯥ ꯒꯣꯀꯨꯜꯗ ꯍꯥꯏꯖꯅꯤꯡꯕ ꯁ꯭ꯄꯦꯁꯦꯜ ꯁꯛꯆꯒꯗꯧꯔꯤꯕ ꯏꯁꯩꯁꯤ ꯑꯩ ꯗꯥ ꯒꯣꯀꯨꯜꯒ ꯕꯂꯥꯒꯅ ꯑꯦꯛ ꯇꯧꯈꯤꯕ ꯐꯤꯂꯝꯅꯤ꯫ ꯃꯌꯥꯝ ꯀꯔꯤ ꯐꯤꯂꯝ ꯃꯥꯜꯂꯤ? ꯑꯗꯨ ꯒꯦꯁ ꯇꯧꯕꯤꯌꯨ꯫ ꯕꯦꯝꯃ ꯕꯦꯝꯃ ꯍꯥꯏꯕ ꯐꯤꯂꯝꯗꯨꯗꯒꯤ ꯏꯁꯩ ꯑꯃꯇꯪ ꯃꯟꯗꯥꯀꯤꯅꯤ ꯑꯃꯗꯤ ꯇꯥ ꯃꯅꯥꯎꯅ ꯁꯛꯈꯤꯕ ꯏꯁꯩ ꯑꯃꯈꯛꯅꯤ꯫ ꯗꯥ ꯒꯣꯀꯨꯜ ꯅꯤꯡꯁꯤꯡꯕꯤꯕ꯭ꯔꯥ? ꯅꯤꯡꯁꯤꯡꯉꯤ, ꯅꯤꯡꯁꯤꯡꯉꯤ꯫ ꯗꯥ ꯒꯣꯀꯨꯜꯁꯨ ꯌꯥꯎꯅ ꯏꯁꯩ ꯁꯛꯄꯤꯒꯗꯕꯅꯤ ꯉꯁꯤꯁꯤ꯫ ꯑꯗꯣ ꯑꯩ ꯁꯛꯀꯦ, ꯌꯥꯎꯒꯦ꯫ ꯇꯧꯕꯇꯕꯨ ꯑꯩꯒꯤ ꯏꯆꯜ ꯊꯣꯏꯒꯤ ꯃꯔꯝꯗ ꯑꯩ ꯀꯩꯅꯣꯝꯇꯁꯨ ꯍꯥꯏꯍꯧꯗ꯭ꯔꯦ꯫ ꯉꯁꯥꯏ ꯍꯧꯗꯣꯔꯛꯄꯗ 2022ꯒꯤ ꯍꯟꯗꯛꯀꯤ ꯁꯨꯃꯥꯡ ꯂꯤꯂꯥ ꯐꯦꯁꯇꯤꯚꯦꯜꯗ ꯑꯩꯒꯤ ꯏꯆꯜꯁꯤꯅ ꯕꯦꯁ ꯑꯦꯛꯇ꯭ꯔꯦꯁ ꯍꯥꯏꯇꯥꯔꯦꯅꯦ ꯇꯥꯈꯤꯕꯅꯤ꯫ ꯏꯆꯦ Thank you. ꯆꯦ ꯊꯣꯏ꯫ ꯆꯦ ꯊꯣꯏ꯫ ꯏꯆꯦ ꯊꯣꯏ ꯍꯥꯏꯔꯤꯕ ꯁꯨꯃꯥꯡ ꯂꯤꯂꯥꯗꯨꯗꯩꯗꯨꯗ ꯃꯥꯅ ꯕꯦꯁ ꯑꯦꯛꯇ꯭ꯔꯦꯁ ꯇꯥꯈꯤꯕꯅꯤ꯫ ꯃꯥꯒꯤ ꯑꯍꯧꯕ ꯈꯨꯕꯥꯛ ꯑꯝꯇ ꯃꯌꯥꯝ ꯈꯨꯕꯤꯅꯤ꯫ ꯊꯥꯒꯠꯆꯔꯤ꯫ ꯃꯌꯥꯝ ꯑꯩꯈꯣꯏ ꯗꯥ ꯒꯣꯀꯨꯜꯅ ꯑꯦꯛ ꯇꯧꯕꯤꯈꯤꯕ ꯐꯤꯂꯝꯅꯤ꯫ ꯈꯨꯕꯥꯛ ꯑꯝꯇ ꯈꯨꯕꯤꯒꯅꯤ ꯗꯥ ꯒꯣꯀꯨꯜꯒꯤꯗꯃꯛ꯫ ꯋꯥꯎ! ꯑꯣ, ꯂꯝꯍꯦꯟꯕ ꯄꯥꯈꯪ, ꯑꯣ, ꯀꯅꯥꯅ ꯍꯧꯏ ꯅꯨꯡꯁꯤꯕ? ꯑꯣ, ꯏꯍꯨꯕꯤ ꯂꯩꯁꯥ, ꯑꯣ, ꯅꯪꯅ ꯍꯧꯏ ꯅꯨꯡꯁꯤꯕ꯫ ꯑꯣ, ꯂꯝꯍꯦꯟꯕ ꯄꯥꯈꯪ, ꯑꯣ, ꯉꯥꯏꯈꯣ꯫ ꯀꯅꯥꯅ ꯍꯧꯏ ꯅꯨꯡꯁꯤꯕ? ꯑꯣ, ꯏꯍꯨꯕꯤ ꯂꯩꯁꯥ, ꯑꯣ, ꯅꯪꯅ ꯍꯧꯏ ꯅꯨꯡꯁꯤꯕ꯫ ꯃꯉꯥꯎ ꯊꯤꯕ ꯄꯥꯈꯪ, ꯑꯣ, ꯑꯩꯅ ꯀꯔꯝ ꯍꯧꯔꯤꯕ? ꯃꯉꯥꯎ ꯊꯤꯕ ꯄꯥꯈꯪ, ꯑꯣ, ꯑꯩꯅ ꯀꯔꯝ ꯍꯧꯔꯤꯕ? ꯃꯥꯏꯊꯣꯡꯗꯣ ꯁꯝꯂꯥꯡꯗꯣ ꯃꯤꯠꯌꯦꯡꯗꯣ ꯅꯥꯏꯀꯣ ꯄꯥꯈꯪ ꯊꯃꯣꯏ ꯀꯥꯏꯍꯧꯏ꯫ ꯃꯥꯏꯊꯣꯡꯗꯣ ꯁꯝꯂꯥꯡꯗꯣ ꯃꯤꯠꯌꯦꯡꯗꯣ ꯅꯥꯏꯀꯣ ꯄꯥꯈꯪ ꯊꯃꯣꯏ ꯀꯥꯏꯍꯧꯏ꯫ ꯑꯣ, ꯂꯝꯍꯦꯟꯕ ꯄꯥꯈꯪ, ꯑꯣ, ꯀꯅꯥꯅ ꯍꯧꯏ ꯅꯨꯡꯁꯤꯕ? ꯑꯣ, ꯏꯍꯨꯕꯤ ꯂꯩꯁꯥ, ꯑꯣ, ꯅꯪꯅ ꯍꯧꯏ ꯅꯨꯡꯁꯤ꯫ ꯑꯣ, ꯀꯅꯥꯅ ꯍꯧꯏ ꯅꯨꯡꯁꯤꯕ? ꯑꯣ, ꯏꯍꯨꯕꯤ ꯂꯩꯁꯥ, ꯑꯣ, ꯅꯪꯅ ꯍꯧꯏ ꯅꯨꯡꯁꯤꯕ꯫ ꯅꯨꯡꯁꯤꯕꯗꯤ ꯅꯪꯉꯣꯟꯗ ꯂꯩꯔꯒꯦ ꯈꯪꯅ ꯅꯨꯡꯁꯤꯕꯅꯤ꯫ ꯂꯦꯞꯇꯕꯗ ꯅꯪꯅ ꯑꯩꯒꯤꯗꯃꯛ ꯊꯦꯡꯅꯔꯅꯤ ꯍꯧꯖꯤꯛ꯫ ꯌꯦꯛꯅꯔꯅꯤ ꯈꯪ ꯀꯌꯥ ꯀꯌꯥ꯫ ꯅꯪꯅ ꯑꯩꯒꯤ ꯊꯋꯥꯏꯅꯤ, ꯅꯪꯅ ꯑꯩꯒꯤ ꯄꯨꯟꯁꯤ ꯂꯝꯕꯤꯅꯤ꯫ ꯀꯅꯥꯅ ꯍꯧꯏ ꯅꯨꯡꯁꯤꯕ? ꯑꯣ, ꯊꯃꯣꯏ ꯍꯨꯕꯤ ꯂꯩꯁꯥꯎ, ꯅꯪꯅ ꯍꯧꯏ ꯅꯨꯡꯁꯤꯕ꯫ ꯑꯗꯨ ꯃꯃꯥꯡꯗ ꯆꯠꯂꯤꯉꯩꯗ ꯌꯥꯝ ꯁꯛꯑꯝꯕ ꯏꯁꯩꯅꯤ ꯁꯤꯁꯦ꯫ ꯅꯨꯡꯁꯤ ꯃꯌꯦꯛ ꯐꯥꯎꯕ ꯀꯥꯎ ꯀꯥꯎꯅ ꯑꯩ ꯃꯉꯣꯟꯗ ꯅꯤꯡꯁꯤꯡꯉꯛꯑꯦ ꯑꯗꯨꯗ ꯁꯨꯝ꯫ ꯑꯗꯣ ꯑꯩꯈꯣꯏ, ꯑꯩꯒ ꯀꯣ-ꯑꯦꯛ ꯇꯧꯃꯤꯟꯅꯔꯤꯕ ꯗꯥ ꯁꯨꯔꯒ ꯑꯩꯈꯣꯏꯒꯤ ꯐꯤꯂꯝꯒꯤ ꯑꯣꯏꯅ ꯂꯩꯕꯤꯔꯤꯕ ꯑꯩꯈꯣꯏ ꯗꯥ ꯒꯣꯀꯨꯜꯒ ꯏꯁꯩꯁꯦ ꯑꯩ ꯍꯧꯖꯤꯛ ꯀꯅꯥꯗꯅꯣ ꯍꯧꯔꯤꯗꯣꯏꯁꯦ ꯑꯩ ꯈꯪꯗ꯭ꯔꯦꯕ, ꯀꯅꯥꯗ ꯍꯥꯏꯗꯣꯏꯅꯣꯗꯣ꯫ ꯆꯞ ꯃꯥꯟꯅꯩ, ꯆꯞ ꯃꯥꯟꯅꯩ, ꯑꯩꯁꯨ ꯆꯨꯝꯃꯦ꯫ ꯅꯠꯇꯦ, ꯂꯤꯂꯥꯗꯅ ꯑꯩꯒ ꯄꯥꯔꯦ, ꯏꯔꯥꯡꯅ ꯗꯥ ꯒꯣꯀꯨꯜ ꯇꯧꯋꯤ, ꯁꯤ ꯌꯥꯅꯤꯡꯕ꯭ꯔꯣ ꯃꯌꯥꯝ? ꯍꯥ? ꯅꯠꯇꯦ, ꯐꯝꯗ ꯇꯦꯔꯣꯒ ꯇꯧꯁꯤꯜꯂꯦ꯫ ꯑꯩ ꯁꯣꯝ ꯑꯣꯟꯁꯤꯜꯂꯛꯀꯗ꯭ꯔꯥ ꯉꯥꯏꯕꯅꯦ, ꯁꯣꯝ ꯑꯣꯟꯁꯤꯜꯂꯛꯇꯦ꯫ ꯗꯥ ꯕꯣꯅꯤ, ꯁꯤ ꯌꯥꯕ꯭ꯔꯥ? ꯍꯌꯦꯡ ꯂꯤꯂꯥ ꯑꯩꯒ ꯊꯣꯛꯃꯤꯟꯅꯗꯣꯏꯅꯦ, ꯑꯩ ꯊꯣꯛꯑꯦ, ꯍꯌꯦꯡ ꯂꯤꯂꯥ ꯊꯣꯛꯑꯦ꯫ ꯑꯩꯒꯤ ꯂꯥꯏꯕꯛ ꯐꯕ ꯇꯥꯔꯦ, ꯀꯩꯅꯣꯗꯤ ꯂꯤꯂꯥꯗ ꯅꯪꯒ ꯁꯨꯝ ꯎꯔꯦ, ꯑꯩ ꯐꯤꯂꯝꯗ ꯕꯂꯥꯒ ꯂꯩ ꯄꯥꯍꯧꯔꯦ꯫ ꯂꯚ ꯇ꯭ꯔꯥꯏꯡꯒꯜ꯫ ꯉꯁꯤꯅ ꯑꯃꯨꯛ ꯁꯣꯃꯣꯔꯖꯤꯠꯀ ꯄꯥꯍꯧꯔꯦ, ꯌꯥꯝ ꯅꯨꯡꯉꯥꯏꯔꯦ꯫ ꯂꯚ ꯇ꯭ꯔꯥꯏꯡꯒꯜ ꯍꯥꯏꯗꯨꯅꯤ ꯏꯕꯨꯡꯉꯣ꯫ ꯂꯚ ꯇ꯭ꯔꯥꯏꯡꯒꯜ ꯍꯥꯏꯗꯨꯅꯤ꯫ ꯑꯗꯣ ꯗꯥ ꯕꯣꯅꯤ, ꯑꯩꯉꯣꯟꯗ ꯁꯨꯝ ꯑꯣꯟꯁꯤꯜꯂꯛꯇꯕꯅꯤ ꯃꯤ ꯂꯨꯔꯤꯁꯦ꯫ ꯑꯊꯣꯛꯄꯝ ꯑꯅꯤꯅ ꯆꯞꯄꯗ ꯁꯣꯃꯣꯔꯖꯤꯠ ꯉꯥꯎꯕꯅꯦꯕ꯫ ꯀꯨꯃꯟ, ꯀꯨꯃꯟ꯫ ꯀꯨꯝꯍꯩ ꯇꯧꯕꯤꯌꯨ꯫ ꯑꯩ ꯈꯜꯂꯤꯅ ꯍꯧꯖꯤꯛꯀꯤ, ꯀꯩꯅꯣꯅꯦ, ꯁꯣꯃꯣꯔꯖꯤꯠꯅ ꯃꯇꯦꯛ ꯑꯃꯈꯛ ꯀꯩꯅꯣꯒꯤ ꯐꯥꯏꯌꯦ, ꯑꯗꯨ ꯑꯣꯀꯦ꯫ ꯌꯦꯁ, ꯌꯥꯏ꯫ ꯑꯗꯩꯗ ꯒꯣꯀꯨꯜ ꯀꯩꯅꯣꯝꯇ ꯍꯥꯏꯍꯧꯒꯦ꯫ ꯑꯩꯅ ꯈꯜꯂꯤꯅ, ꯅꯪꯅ ꯁꯨꯃꯥꯏꯅ ꯇꯧꯕ, ꯑꯩꯅ ꯀꯔꯝꯕ ꯍꯨꯏꯅ ꯇꯥꯟꯅꯔꯛꯏꯅꯣ ꯁꯤꯅꯤ꯫ ꯑꯩ ꯀꯟꯅ ꯊꯤꯔꯤ ꯍꯨꯏꯗꯣ ꯑꯗꯨ ꯂꯩꯔꯝꯗꯦ꯫ ꯑꯗꯨ ꯇꯥꯃꯣꯗꯤ ꯑꯗꯨꯗꯣ ꯃꯌꯥꯝ ꯃꯃꯥꯡꯗ ꯍꯥꯏꯔꯨꯅꯨ꯫ ꯇꯥꯃꯣ ꯑꯣꯏꯅ ꯇꯣꯉꯥꯟꯅ ꯉꯥꯎꯕ ꯇꯥꯔꯅꯤ꯫ ꯑꯁꯤ ꯈꯪ, ꯍꯧꯖꯤꯛꯀꯤ ꯃꯇꯝꯒꯤꯁꯨ ꯀꯩꯅꯣꯅꯤ, ꯇꯥꯟꯁꯦ ꯈꯪꯗꯦ꯫ ꯑꯩ ꯁꯣꯃꯣꯔꯖꯤꯠꯀꯤ ꯃꯇꯦꯛ ꯑꯃꯈꯛꯇꯅꯦ ꯁꯛꯇꯣꯏꯁꯦ꯫ ꯉꯧꯔꯕꯤ ꯃꯥꯏꯊꯣꯡꯒꯤ ꯑꯉꯥꯡꯕ ꯈꯖꯥꯏ, ꯂꯨꯝꯊꯥꯡꯕꯨ ꯉꯝꯖꯅ ꯂꯣꯜꯂꯤꯕ ꯄꯤꯁꯨꯝ ꯑꯅꯤ, ꯂꯨꯔꯕ ꯂꯥꯏꯖꯗꯒꯤ ꯍꯦꯜꯂꯤꯕꯤ꯫ ꯅꯪꯒꯤ ꯃꯤꯠꯅ ꯑꯅꯤꯅ ꯂꯣꯟꯅ ꯇꯨꯃꯤꯟ ꯌꯦꯡꯂꯛꯄꯗꯤ ꯀꯔꯤ ꯄꯥꯎꯈꯨꯝ ꯆꯜꯂꯤ? ꯅꯤꯡꯉꯣꯜ ꯂꯩꯒꯤꯗꯤ ꯃꯅꯥꯛꯅꯤ, ꯂꯣꯟꯅ ꯒꯣꯀꯨꯜ, ꯃꯈꯥ ꯇꯥꯕꯤꯌꯨ꯫ ꯊꯥꯒꯠꯆꯔꯤ꯫ ꯃꯔꯛ ꯊꯠꯅ ꯇꯥꯃꯣ, ꯏꯃꯥꯒꯤ ꯇꯥꯃꯣ ꯍꯟꯗꯛ ꯁꯤꯖꯟꯒꯤ ꯅꯨꯄꯤ ꯈꯣꯟꯖꯦꯜꯒꯤ ꯄ꯭ꯂꯦꯕꯦꯛ ꯁꯤꯡꯒꯔꯁꯤ ꯅꯦꯛꯇ꯭ꯔꯁꯨ ꯌꯥꯔꯅꯤ꯫ ꯂꯧꯔꯕ, ꯍꯥꯟ ꯂꯩꯔꯕ? ꯂꯩꯌꯦ꯫ ꯃꯥ ꯇꯥꯟꯊꯣꯛꯈ꯭ꯔꯣ꯫ ꯑꯗꯨꯝ ꯑꯣꯔꯤꯖꯤꯅꯦꯜꯅ ꯁꯛꯍꯜꯂꯁꯤ꯫ ꯂꯥꯏꯚ ꯑꯣꯏꯅ꯫ ꯑꯗꯨꯅꯁꯨ ꯑꯅꯧꯕ ꯑꯃꯁꯨ ꯑꯣꯏꯗꯣꯏꯅꯦ꯫ ꯍꯧꯖꯤꯛꯁꯦ ꯑꯩꯈꯣꯏ ꯑꯗꯨꯗꯤ ꯑꯩꯁꯨ ꯂꯣꯏꯁꯤꯟꯖꯕ ꯌꯥꯔꯒꯗ꯭ꯔꯣ? ꯃꯁꯤꯃꯇꯪꯒ ꯇꯥꯈꯣ꯫ ꯍꯥꯏꯕꯤꯌꯨ, ꯍꯥꯏꯕꯤꯌꯨ꯫ ꯀꯥꯀꯨ ꯑꯩꯅ ꯍꯥꯏꯕꯗ ꯌꯥꯗꯕ ꯅꯨꯄꯤꯗꯨꯗꯤ ꯃꯄꯨꯟꯁꯤꯒꯤ ꯑꯩꯁꯦ ꯃꯥꯒꯤ ꯑꯣꯏꯕ ꯁꯨꯡꯐꯪ ꯐꯪꯉꯔꯣꯏꯗꯕꯅꯤ꯫ ꯅꯪ ꯌꯥꯝ ꯐꯖꯕꯅꯤꯅ꯫ ꯂꯥꯁꯇ ꯄꯦꯜꯂꯛꯇꯗꯅ ꯃꯊꯃꯣꯏꯗ ꯈꯨꯗꯨꯝꯁꯤꯅꯅꯦ, ꯁꯣꯞ ꯁꯣꯞꯅ ꯁꯨꯕꯗꯅꯦ꯫ ꯂꯥꯁꯇ ꯁꯦꯁ ꯃꯦꯗꯤꯁꯤꯟꯗ ꯂꯥꯏꯌꯦꯡꯗꯣꯏꯅꯤ꯫ ꯃꯊꯃꯣꯏꯗꯣ ꯈꯨꯗꯨꯝꯅ ꯁꯨꯕ ꯈꯛꯇꯗ꯫ ꯑꯣ, ꯅꯨꯡꯉꯥꯏꯖꯔꯦ ꯇꯥ ꯀꯀꯨ꯫ ꯑꯗꯨꯗꯤ ꯉꯁꯤ ꯁꯉꯥꯏ ꯐꯦꯁꯇꯤꯚꯦꯜꯅ ꯑꯩꯅ ꯌꯦꯡꯕ ꯂꯥꯛꯆꯕꯁꯤꯗꯀꯣ, ꯇꯥ ꯀꯀꯨꯗ ꯑꯩꯅ ꯈꯨꯗꯣꯜ ꯑꯃꯇꯪ ꯇꯝꯖꯔꯝꯕ ꯇꯥꯔꯦ꯫ ꯍꯥ? ꯑꯗꯨ ꯈꯨꯗꯣꯜꯗꯨꯅ ꯑꯩ ꯄꯥꯝꯖꯩꯁꯦ, ꯇꯥꯃꯣ꯫ ꯅꯪꯅ ꯄꯥꯝꯃꯤꯕ ꯈꯨꯗꯣꯜꯁꯦ? ꯀꯔꯤꯅꯣ? ꯑꯩꯉꯣꯟꯗ ꯉꯥꯡꯕꯅ ꯉꯥꯡꯕꯅꯤ꯫ ꯂꯩꯔꯤꯕ ꯅꯨꯄꯤ ꯃꯌꯥꯝꯁꯤꯗꯗꯤ ꯍꯧꯔꯨꯅꯨꯀꯣ꯫ ꯈꯨꯗꯣꯜꯗꯣ ꯄꯤꯖꯔꯛꯑꯒꯦ꯫ ꯄꯤꯔꯛꯑꯣ, ꯑꯗꯨꯅꯦ ꯑꯩꯅ ꯄꯥꯝꯖꯩꯁꯦ꯫ ꯁꯤꯅꯦ ꯅꯪꯒꯤ ꯈꯨꯗꯣꯜ꯫ ꯌꯥꯔꯕꯣ? Thank you. Thank you. Thank you, thank you. ꯌꯥꯝ ꯅꯨꯡꯉꯥꯏꯖꯩ꯫ ꯁꯦ, ꯍꯥꯏ ꯑꯝꯇ ꯍꯥꯏꯔꯛꯎꯁꯦ, ꯏꯆꯥ꯫ ꯍꯥꯏ꯫ ꯃꯇꯟ ꯇꯟꯈ꯭ꯔꯕ꯫ ꯁꯤ ꯃꯣꯠꯄ ꯅꯝꯕꯔ 1꯫ ꯑꯩꯒꯤ ꯄꯨꯟꯁꯤꯗ ꯑꯩꯒꯤ ꯏꯆꯥꯗ ꯁꯨꯃꯥꯏꯅ ꯃꯣꯠꯄꯁꯦ ꯃꯁꯤꯅ ꯑꯍꯥꯟꯕꯅꯤ, ꯃꯁꯤꯅ ꯑꯍꯥꯟꯕ, ꯃꯁꯤꯅ ꯑꯍꯥꯟꯕ꯫ ꯑꯩ ꯈꯨꯖꯤꯟꯁꯦ ꯁꯥꯡꯉꯕꯅꯤꯅꯀꯣ, ꯃꯉꯣꯟꯗ ꯁꯨꯃꯥꯏꯅ ꯈꯣꯠꯄꯁꯦ ꯃꯥꯅ ꯌꯥꯝ ꯅꯨꯡꯉꯥꯏꯕꯤꯗꯨꯅꯦꯕ꯫ ꯑꯗꯨ ꯅꯣꯏ ꯊꯥꯖꯔꯣꯏꯕ, ꯈꯪꯕ꯭ꯔꯥ? ꯁꯤꯒꯤ ꯍꯨꯏꯁꯦ, ꯑꯩ ꯍꯨꯏ ꯍꯥꯏꯈ꯭ꯔꯦ, ꯁꯣꯔꯤ, ꯑꯩꯒꯤ ꯃꯆꯥꯁꯦ, ꯁꯣꯔꯤ, ꯁꯣꯔꯤ, ꯏꯁ, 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 ꯁꯥꯎꯔꯤꯕ? ꯁꯥꯎꯔꯤꯔꯕ ꯅꯪ? ꯍꯥ? ꯁꯥꯎꯔꯤꯕ? ꯃꯃꯥꯒ ꯆꯠꯁꯤꯂꯥ? ꯃꯃꯥꯒ ꯉꯁꯤꯗꯤ ꯃꯤꯠ ꯗ ꯁ꯭ꯇꯥꯔ ꯌꯦꯡꯕ ꯆꯠꯁꯤꯔꯥ? ꯍꯥ? ꯃꯤꯠ ꯗ ꯁ꯭ꯇꯥꯔ ꯌꯦꯡꯕ? ꯌꯥꯝ ꯋꯥꯔꯧ ꯄꯨꯔꯧꯒꯟꯒ ꯖꯥꯠꯅꯤꯗ꯫ ꯑꯩꯈꯣꯏꯗꯤ ꯃꯁꯛ ꯊꯤꯔꯁꯨ ꯁꯤꯗ ꯍꯦꯟꯅ ꯅꯨꯡꯁꯤꯕ ꯂꯩꯇꯦ ꯑꯩꯉꯣꯟꯗ ꯍꯧꯖꯤꯛꯀꯣ꯫ ꯀꯣ, ꯑꯩꯒꯤ ꯐꯦꯃꯤꯂꯤꯒꯤ ꯃꯔꯛꯇꯒꯤ ꯈ꯭ꯋꯥꯏꯗꯒꯤ ꯅꯨꯡꯁꯤꯕ ꯑꯩꯒꯤ ꯃꯆꯥꯅꯤ꯫ ꯑꯗꯨꯅ ꯃꯌꯥꯝꯁꯨ ꯍꯨꯏ ꯅꯨꯡꯁꯤꯕꯤꯌꯨ꯫ ꯁꯦ, ꯃꯥꯏ ꯅꯍꯥꯟ ꯂꯩꯔꯛꯏꯅꯦ ꯁꯦ꯫ ꯃꯥꯗꯤ ꯍꯩꯅꯗꯕ ꯂꯣꯏꯔꯦ꯫ ꯃꯊꯟꯇ ꯄꯪꯆꯣꯡꯗ ꯆꯣꯡꯉꯦꯕ ꯁꯤ ꯅꯧꯅ ꯌꯦꯠꯄꯗ꯫ ꯁꯥꯎꯔꯤꯁꯦ ꯌꯦꯡꯉꯨ꯫ ꯐꯖꯩꯌꯦ ꯃꯤꯌꯥ꯫ ꯊꯤꯗꯤꯌꯦ꯫ ꯏꯁ, ꯏꯁ, ꯑꯣ, ꯊꯤꯗ꯭ꯔꯦ, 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 ꯊꯤꯗ꯭ꯔꯦ꯫ ꯐꯖꯩ, ꯃꯆꯥ ꯃꯁꯛ ꯐꯖꯩ꯫ ꯃꯥ ꯀꯟꯅ ꯁꯥꯎ ꯂꯩꯔꯦ꯫ ꯑꯗꯨꯅꯦ ꯃꯌꯥꯝ, ꯑꯗꯨꯗꯤ ꯚꯤꯗꯤꯑꯣꯁꯦ ꯃꯌꯥꯝ ꯅꯨꯡꯉꯥꯏꯕ ꯅꯨꯡꯉꯥꯏꯇꯕ ꯑꯗꯨꯝ, ꯃꯌꯦꯛ ꯁꯦꯡꯕ ꯁꯦꯡꯗꯕ ꯑꯗꯨꯝ ꯌꯦꯡꯕꯤꯔꯣ꯫ ꯑꯗꯣ ꯃꯌꯥꯝ ꯑꯗꯨꯝ ꯁꯖꯦꯁ ꯇꯧꯔꯛꯑꯣ, ꯚꯤꯗꯤꯑꯣ ꯅꯝꯍꯟꯅꯤꯡꯕ ꯂꯩ ꯇꯥꯔꯒꯁꯨꯀꯣ꯫ ꯑꯗꯣ ꯃꯊꯪ ꯚꯤꯗꯤꯑꯣꯗ ꯑꯩꯁꯦ ꯀꯩꯅꯣꯒꯤ ꯑꯃ ꯊꯥꯒꯠꯆꯔꯛꯀꯦ, ꯑꯩꯈꯣꯏꯒꯤ ꯍꯥꯏꯗ꯭ꯔꯥ ꯐꯦꯁꯤꯌꯦꯜ ꯇꯧꯅꯤꯡꯕꯈꯩꯒꯤ ꯕ꯭ꯂꯣꯒ ꯑꯃ ꯃꯣꯏ ꯁ꯭ꯄꯣꯟꯁꯔ ꯇꯧꯔꯛꯄꯅꯦ꯫ ꯑꯗꯒꯤ ꯇꯨ ꯑꯩꯒꯤ ꯁ꯭ꯋꯥꯏ ꯊꯣꯜꯂꯤ ꯃꯌꯥꯝꯁꯦ ꯈꯪꯕ꯭ꯔꯥ? ꯁꯤꯁꯦ ꯃꯣꯏ ꯐꯍꯟꯒꯦꯅ ꯍꯥꯏꯌꯦꯕꯀꯣ꯫ ꯑꯗꯨꯗꯨꯒꯤ ꯑꯣꯏꯅ ꯃꯣꯏ ꯀꯧꯔꯛꯄꯅꯦ꯫ ꯑꯗꯣ ꯑꯩ ꯆꯠꯀꯅꯤ꯫ ꯑꯗꯣ ꯑꯩ ꯍꯧꯖꯤꯛ ꯊꯣꯜꯂꯤ ꯃꯌꯥꯝꯁꯦ ꯈꯪꯕ꯭ꯔꯥ? ꯁꯦ ꯑꯩ ꯕꯤꯐꯣꯔ ꯑꯥꯐꯇꯔ ꯑꯗꯨꯝ ꯎꯠꯂꯛꯀꯦꯕ ꯍꯌꯦꯡ꯫ ꯑꯗꯨꯅꯅꯦ, ꯑꯗꯣ ꯃꯌꯥꯝ ꯚꯤꯗꯤꯑꯣꯁꯦ ꯌꯦꯡꯃꯤꯟꯅꯔꯁꯦ, ꯌꯦꯡꯃꯤꯟꯅꯔꯁꯦ꯫ ꯚꯤꯗꯤꯑꯣꯁꯦ ꯂꯣꯏꯁꯤꯟꯖꯔꯒꯦ ꯑꯗꯨꯗꯤ ꯉꯁꯤꯒꯤꯗꯤ ꯁ꯭ꯋꯥꯏꯗꯀꯣ꯫ ꯋꯥꯔꯧꯕꯤꯕ ꯌꯥꯗꯦ, ꯄꯨꯡꯁꯨ ꯑꯥ ꯌꯧꯔꯦ꯫ ꯑꯗꯨꯅ ꯃꯌꯥꯝ ꯀꯩꯅꯣ ꯇꯧꯔꯒꯦ꯫ ꯍꯧꯖꯤꯛꯁꯤꯗꯤ ꯃꯦꯀꯞꯁꯦ ꯑꯩ ꯍꯧꯖꯤꯛꯀꯤ ꯑꯩ ꯏꯁꯥ ꯏꯊꯟꯇ ꯇꯧꯖꯕꯅꯤꯀꯣ꯫ ꯍꯣꯔꯦꯟ ꯁꯤꯃꯨꯛ ꯂꯧꯊꯣꯛꯈ꯭ꯔꯒꯅꯦ ꯍꯣꯔꯦꯟ ꯇꯧꯗꯣꯏꯗꯣ꯫ ꯑꯗꯣ ꯁꯤꯒꯤ ꯇꯧꯈꯤꯕꯩ ꯃꯦꯀꯞ ꯁꯤ ꯇꯧꯔꯤꯁꯦ, ꯑꯁꯤꯒꯤ ꯚꯤꯗꯤꯑꯣꯁꯨ ꯑꯗꯨꯝ ꯅꯣꯡ ꯅꯤꯅꯤ ꯂꯩꯔꯒ ꯑꯗꯨꯝ ꯊꯥꯒꯠꯂꯛꯑꯅꯤ꯫ ꯀꯩꯒꯤꯅꯣ ꯍꯥꯏꯕꯗꯣ ꯃꯌꯥꯝꯗꯣ ꯉꯥꯏꯃꯤꯟꯅꯔꯁꯤ꯫ ꯑꯗꯣ ꯂꯣꯏꯁꯤꯜꯂꯒꯦꯀꯣ, ꯕꯥꯏ ꯕꯥꯏ, ꯂꯚ ꯌꯨ꯫ ꯑꯗꯣ ꯃꯌꯥꯝ ꯀꯥꯎꯕꯤꯒꯅꯨꯀꯣ, ꯁꯕꯁꯀ꯭ꯔꯥꯏꯕ ꯇꯧꯕ, ꯂꯥꯏꯛ ꯇꯧꯕ, ꯁꯤꯌꯔ ꯇꯧꯕ ꯀꯥꯎꯕꯤꯒꯅꯨ꯫ ꯑꯗꯨꯒ ꯑꯩ ꯅꯨꯡꯁꯤꯕꯤ ꯇꯥꯔꯒꯗꯤ ꯀꯣꯃꯦꯟ ꯀꯣ꯫